ꯍꯟꯗꯛ ꯄꯥꯡꯊꯣꯛꯈꯤꯕ ꯃꯤꯈꯜ ꯑꯗꯨ ꯗꯦꯃꯣꯀ꯭ꯔꯦꯁꯤꯒꯤ ꯋꯥꯍꯟꯊꯣꯛ ꯂꯩꯅ ꯅꯤꯌꯣꯝ ꯆꯨꯝꯅ ꯄꯥꯡꯊꯣꯛꯄ ꯃꯤꯈꯜ ꯑꯣꯏꯔꯝꯂꯕꯗꯤ ꯀꯣꯡꯒ꯭ꯔꯦꯁꯀꯤ ꯃꯤꯔꯦꯞ ꯃꯁꯤꯡ ꯌꯥꯝꯅ ꯃꯥꯏ ꯄꯥꯛꯂꯝꯒꯅꯤ ꯍꯥꯏꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯁꯤꯗꯦꯟꯠ ꯑꯦꯟ ꯂꯣꯀꯦꯟꯅ ꯄꯥꯎꯃꯤꯁꯤꯡꯗ ꯐꯣꯡꯗꯣꯛꯈ꯭ꯔꯦ꯫ MPCCꯒꯤ ꯂꯨꯆꯤꯡꯕ ꯀꯌꯥꯅ ꯁꯔꯨꯛ ꯌꯥꯗꯨꯅ ꯏꯝꯐꯥꯜꯒꯤ VG ꯔꯣꯗꯇ ꯂꯩꯕ ꯀꯣꯡꯒ꯭ꯔꯦꯁ ꯚꯕꯟꯗ ꯄꯥꯡꯊꯣꯛꯈꯤꯕ ꯄꯥꯎꯒꯤ ꯃꯤꯐꯝ ꯑꯃꯗ MPCCꯒꯤ ꯄ꯭ꯔꯁꯤꯗꯦꯟꯠ ꯑꯦꯟ ꯂꯣꯀꯦꯟꯅ ꯍꯥꯏ, ꯏꯟꯗꯤꯌꯥ ꯑꯁꯤ ꯗꯦꯃꯣꯀ꯭ꯔꯦꯁꯤ ꯆꯠꯄ ꯂꯩꯕꯥꯛ ꯑꯃꯅꯤ ꯍꯥꯏꯖꯔꯕꯁꯨ, ꯗꯦꯃꯣꯀ꯭ꯔꯦꯁꯤꯒꯤ ꯋꯥꯍꯟꯊꯣꯛ ꯂꯩꯅ ꯊꯕꯛ ꯇꯧꯗ꯭ꯔꯦ ꯍꯥꯏꯕꯁꯤ ꯃꯤꯌꯥꯝꯅ ꯍꯦꯟꯅ ꯈꯪꯂꯕꯅꯤ꯫ ꯍꯧꯖꯤꯛꯇꯤ ꯂꯩꯕꯥꯛ ꯑꯁꯤ ꯗꯦꯃꯣꯀ꯭ꯔꯦꯁꯤꯒ ꯑꯣꯟꯅ ꯇꯩꯅꯕ, ꯍꯥꯟꯅ ꯅꯤꯡꯊꯧ ꯄꯥꯜꯂꯤꯉꯩ ꯃꯇꯝꯗ ꯑꯉꯝ ꯑꯉꯝꯕ ꯍꯥꯠꯇꯣꯛꯅꯕꯒꯤ ꯀꯜꯆꯔ ꯑꯗꯨꯒ ꯄꯥꯡꯈꯛ ꯑꯣꯏꯔꯛꯂꯦ꯫ ꯃꯤꯌꯥꯝꯅ ꯈꯜꯂꯒ ꯁꯦꯝꯕ ꯂꯩꯉꯥꯛ ꯍꯥꯏꯕꯗꯨ ꯂꯩꯇꯕꯒ ꯄꯥꯡꯈꯛ ꯑꯣꯏꯔꯛꯂꯦ꯫ ꯃꯁꯤꯅ ꯃꯔꯝ ꯑꯣꯏꯔꯒ ꯃꯇꯝ ꯈꯔꯒꯤ ꯇꯨꯡꯗ ꯂꯝꯗꯝ ꯑꯁꯤ ꯀꯔꯤ ꯐꯤꯕꯝ ꯑꯣꯏꯔꯛꯀꯅꯤ ꯍꯥꯏꯕ ꯇꯝꯕ ꯉꯝꯗ꯭ꯔꯦ ꯍꯥꯏꯅꯁꯨ MPCCꯒꯤ ꯄ꯭ꯔꯁꯤꯗꯦꯟꯠ ꯑꯦꯟ ꯂꯣꯀꯦꯟꯅ ꯃꯈꯥ ꯇꯥꯅ ꯐꯣꯡꯗꯣꯛꯈꯤ꯫ ꯑꯩꯈꯣꯏꯅ ꯗꯦꯃꯣꯀ꯭ꯔꯦꯁꯤꯒꯤ ꯑꯗꯨꯒꯨꯝꯂꯕ ꯆꯞ ꯆꯥꯕ ꯑꯗꯨꯒꯨꯝꯕꯗꯨ ꯇꯧꯔꯝꯂꯒꯗꯤ ꯑꯩꯈꯣꯏꯅ ꯏꯂꯦꯛꯁꯟꯒꯤ ꯀꯦꯝꯄꯦꯟ ꯀꯌꯥꯗ ꯑꯩꯈꯣꯏꯅ ꯉꯥꯡꯖꯈꯤꯕꯗꯨ ꯆꯞ ꯆꯥꯅ ꯑꯗꯨꯃꯛ ꯐꯪꯉꯝꯒꯗꯕꯅꯤ꯫ ꯑꯗꯨꯕꯨ ꯉꯁꯤꯗꯤ ꯑꯩꯈꯣꯏ ꯄ꯭ꯔꯤꯊꯤꯕꯤꯗ ꯂꯩꯔꯤꯕ ꯃꯐꯝ ꯈꯨꯗꯤꯡꯃꯛꯇ ꯑꯩꯈꯣꯏꯒꯤ ꯚꯥꯔꯠ ꯑꯁꯤ ꯗꯦꯃꯣꯀ꯭ꯔꯦꯁꯤ ꯆꯠꯄ ꯈ꯭ꯋꯥꯏꯗꯒꯤ ꯌꯥꯝꯅ ꯐꯖꯕ ꯑꯗꯨꯒꯨꯝꯂꯕ ꯀꯟꯇ꯭ꯔꯤ ꯑꯃꯅꯦꯅ ꯈꯟꯅꯔꯝꯕ ꯑꯗꯨꯒꯨꯝꯂꯕ ꯚꯥꯔꯠ ꯉꯁꯤꯗꯤ ꯗꯦꯃꯣꯀ꯭ꯔꯦꯁꯤꯒꯤ ꯑꯣꯟꯅ ꯇꯩꯅꯕꯗ ꯊꯥꯏꯅꯒꯤ ꯅꯤꯡꯊꯧ ꯄꯥꯜꯂꯤꯉꯩꯒꯤ ꯑꯉꯝ ꯑꯉꯝꯕ ꯍꯥꯠꯅꯔꯀꯥꯟꯗ ꯁꯥꯁꯣꯟ ꯄꯥꯏꯕꯒꯤ ꯑꯗꯣꯝꯗ ꯆꯪꯁꯤꯜꯂꯛꯄꯅ ꯃꯔꯝ ꯑꯣꯏꯔꯗꯨꯅ ꯉꯁꯤꯗꯤ ꯚꯥꯔꯠꯇ ꯑꯃꯁꯨꯡ ꯃꯅꯤꯄꯨꯔꯗ ꯗꯦꯃꯣꯀ꯭ꯔꯦꯁꯤꯒꯤ ꯋꯥꯍꯟꯊꯣꯛ ꯑꯗꯨ ꯂꯩꯁꯤꯜꯂꯛꯇꯕꯒꯨꯝ ꯑꯗꯨꯃꯛ ꯇꯧꯕ ꯑꯩꯈꯣꯏ ꯄꯨꯝꯅꯃꯛꯅ ꯍꯦꯟꯅ ꯈꯪꯉꯤ꯫ ꯑꯩꯒꯤ ꯅꯝꯕꯣꯜ ꯀꯦꯟꯗ꯭ꯔꯃꯛ 1972, ꯉꯁꯤꯗꯒꯤꯅ ꯁ꯭ꯇꯦꯠꯍꯨꯗ ꯐꯪꯉꯕ 1972ꯗꯒꯤꯅ ꯉꯁꯤ ꯐꯥꯎꯕꯗ ꯏꯂꯦꯛꯁꯟ ꯇꯧꯕ ꯍꯥꯏꯕꯁꯤ ꯅꯝꯕꯣꯜ ꯀꯦꯟꯗ꯭ꯔꯗ ꯚꯣꯠ 2000 ꯐꯥꯅ ꯑꯃꯨꯛꯇ ꯍꯦꯟꯅꯗ꯭ꯔꯤ, 1972ꯗꯒꯤꯅ꯫ ꯃꯇꯝ ꯑꯗꯨꯗ ꯄꯥꯔꯛꯄ ꯏꯂꯦꯛꯁꯟ, ꯑꯩꯒꯤ ꯐꯥꯗꯔꯗꯒꯤꯅ ꯑꯩꯃꯛꯅ ꯄꯥꯔꯛꯄ, ꯑꯩꯒꯤ ꯍꯦꯚꯤꯋꯦꯠ ꯑꯣꯏꯕꯁꯤꯒ ꯄꯥꯕꯗ ꯑꯗꯨꯃꯛ ꯃꯥꯏꯊꯤꯔꯒ ꯄꯤꯔꯒ ꯂꯥꯛꯏ꯫ ꯁꯤꯗꯩꯗ ꯀꯦꯟꯗꯤꯗꯦꯠ ꯑꯣꯏꯔꯤꯕ ꯃꯤꯁꯛ ꯑꯁꯤ ꯑꯩꯈꯣꯏꯒꯤ ꯅꯝꯕꯣꯜꯗ ꯑꯗꯨꯗ ꯃꯅꯤꯄꯨꯔ ꯄ꯭ꯔꯖꯥꯅ ꯈꯪꯒꯅꯤ꯫ ꯍꯟꯗꯛꯀꯤ ꯁꯤꯒꯨꯝꯕ ꯑꯩꯅ ꯄꯥꯔꯇꯤꯒꯤ ꯄ꯭ꯔꯁꯤꯗꯦꯟꯠꯁꯨ ꯐꯝ ꯄꯨꯔꯕ ꯁꯤꯗ ꯊꯦꯡꯅꯕ ꯏꯂꯦꯛꯁꯟꯗ 3060, ꯑꯩꯈꯣꯏꯅ ꯁꯨꯡꯈꯟ ꯈꯟꯅꯗꯕ ꯈꯨꯟ ꯈꯨꯗꯤꯡꯃꯛꯇ, ꯀꯦꯟꯗ꯭ꯔꯒꯤ ꯄꯣꯂꯤꯡ ꯈꯨꯗꯤꯡꯃꯛꯇ ꯑꯩꯒꯤ ꯃꯤꯠ ꯁꯨꯛ ꯍꯦꯟꯒꯠꯂꯦꯅ ꯑꯥꯁꯥ ꯇꯧꯗꯨꯅ ꯏꯂꯦꯛꯁꯟꯒꯤ ꯔꯤꯖꯜ ꯂꯥꯛꯄ ꯃꯇꯝꯗ 3060 ꯍꯦꯟꯈꯤꯑꯕ꯫ 1972ꯗꯒꯤꯅ ꯉꯁꯤ ꯐꯥꯎꯕꯗ ꯁꯨꯃꯥꯏꯅ ꯚꯣꯠ ꯍꯦꯟꯕꯁꯦ ꯑꯩꯈꯣꯏꯒꯤꯗꯤ ꯕꯤꯂꯣ 1000, 1500ꯗ ꯂꯥꯛꯈꯤꯕꯅꯦꯕ꯫ ꯑꯗꯨꯒꯤ ꯃꯊꯛꯇ ꯅꯝꯕꯣꯜ ꯀꯦꯟꯗ꯭ꯔ 45 ꯄꯣꯂꯤꯡ ꯁ꯭ꯇꯦꯁꯟꯅꯦꯕ꯫ ꯁꯤꯒꯨꯝꯕ 45 ꯄꯣꯂꯤꯡ ꯁ꯭ꯇꯦꯁꯟꯗ ꯑꯩꯅ ꯄꯣꯛꯆꯔꯤꯕ ꯑꯩꯒꯤ ꯈꯨꯜ ꯂꯩꯃꯄꯣꯛꯄꯝ ꯄꯣꯂꯤꯡ ꯅꯝꯕꯔ 6, ꯁꯨꯞꯅꯇꯒꯤ ꯄꯣꯂꯤꯡ ꯅꯝꯕꯔ 6ꯇꯒꯤ ꯍꯦꯟꯅ ꯑꯩ ꯐꯥꯁ ꯇꯥꯍꯟꯗꯦꯕ꯫ ꯄꯥꯎꯒꯤ ꯃꯤꯐꯝ ꯑꯗꯨꯗ ꯁꯔꯨꯛ ꯌꯥꯈꯤꯕ AICCꯒꯤ ꯏꯟꯆꯥꯔꯖ ꯚꯛꯇ ꯆꯔꯟ ꯗꯥꯁꯅ ꯍꯥꯏ, BJPꯅ ꯃꯤꯈꯜꯗ ꯂꯥꯜꯍꯧꯕ ꯒ꯭ꯔꯨꯞ ꯀꯌꯥ ꯈꯨꯠꯂꯥꯏ ꯑꯣꯏꯅ ꯁꯤꯖꯤꯟꯅꯈꯤꯕ ꯍꯥꯏꯕꯁꯤ ꯌꯥꯝꯅ ꯂꯥꯏꯕꯛ ꯊꯤꯕꯅꯤ꯫ ꯅꯝꯐꯨ ꯁꯥꯁꯟ ꯇꯧꯗꯨꯅ ꯂꯩꯉꯥꯛ ꯄꯥꯏꯒꯅꯤ ꯍꯥꯏꯕꯒꯤ ꯋꯥꯈꯜꯂꯣꯟ ꯑꯁꯤ ꯗꯦꯃꯣꯀ꯭ꯔꯦꯁꯤ ꯆꯠꯄ ꯂꯩꯕꯥꯛ ꯑꯃꯗꯗꯤ ꯇꯧꯐꯝ ꯊꯣꯛꯇꯕ ꯊꯕꯛꯅꯤ꯫ ꯂꯣꯏꯅꯅ ꯋꯥꯕꯒꯥꯏ AC ꯌꯥꯎꯅ ꯇꯣꯉꯥꯟ ꯇꯣꯉꯥꯟꯕ AC ꯈꯔꯗ ꯄꯣꯁꯇꯦꯜ ꯕꯦꯂꯣꯠꯇ ꯂꯥꯟꯅ ꯇꯧꯈꯤꯕ ꯊꯧꯑꯣꯡ ꯑꯗꯨ ꯃꯤꯌꯥꯝꯗ ꯃꯌꯦꯛ ꯁꯦꯡꯅ ꯁꯦꯡꯗꯣꯛꯀꯗꯕꯅꯤ ꯍꯥꯏꯅꯁꯨ AICCꯒꯤ ꯏꯟꯆꯥꯔꯖ ꯚꯛꯇ ꯆꯔꯟ ꯗꯥꯁꯅ ꯃꯈꯥ ꯇꯥꯈꯤ꯫